ꯔꯥꯙꯦ꯫ ꯇꯜꯂꯤꯕ ꯈꯣꯡꯗꯦꯍꯦ ꯅꯪꯁꯦ꯫ ꯔꯥꯙꯦ꯫ ꯑꯝꯇ ꯈꯣꯡꯗꯣ꯫ ꯔꯥꯙꯦ ꯀ꯭ꯔꯤꯁꯅ꯫ ꯊꯕꯛ ꯀꯟꯗ꯭ꯔꯥ? ꯍꯤꯡꯒꯣꯜ ꯑꯆꯧꯕ ꯀꯣꯏꯔꯤꯅꯤ ꯃꯌꯥꯝ꯫ ꯀꯌꯥꯝ ꯌꯥꯝꯅ ꯉꯥꯎꯁꯟꯅꯒꯦ ꯍꯥꯏꯗꯣ ꯌꯦꯡꯉꯨ꯫ ꯁꯤꯠꯅ ꯂꯣꯏ ꯊꯥꯗꯈ꯭ꯔꯦ ꯇꯣ꯫ ꯁꯦ꯫ ꯒꯨꯗ ꯃꯣꯔꯅꯤꯡ ꯃꯌꯥꯝ ꯄꯨꯝꯅꯃꯛ꯫ ꯃꯌꯥꯝ ꯄꯨꯝꯅꯃꯛꯄꯨ ꯅꯤꯡꯁꯤꯡ ꯃꯃꯤꯒꯤ ꯆꯦꯅꯦꯜꯗ ꯇꯔꯥꯝꯅ ꯑꯣꯛꯆꯔꯤ꯫ ꯃꯌꯥꯝ ꯐꯖꯗ꯭ꯔꯥ ꯌꯦꯡꯉꯨ, ꯖꯕꯥ ꯀꯨꯁꯨꯝꯁꯦ ꯌꯥꯝ ꯐꯖ ꯁꯥꯠꯈ꯭ꯔꯅ꯫ ꯑꯗꯣ ꯃꯌꯥꯝ, ꯑꯩꯅꯅꯦ ꯐꯗꯤꯒꯣꯝ ꯍꯨꯟꯒꯦ ꯍꯥꯏꯅ ꯇꯧꯕꯅꯦꯕ ꯑꯌꯨꯛ ꯉꯜꯂꯤꯉꯩꯁꯤꯒ꯫ ꯑꯁꯤꯒꯤ ꯐꯗꯤꯒꯣꯝꯁꯦ ꯅꯍꯥꯟ ꯂꯩꯔꯛꯄ ꯅꯨꯃꯤꯠꯇ ꯑꯩꯅ ꯍꯧꯕ꯭ꯔꯥ ꯌꯦꯡꯒꯦ ꯍꯥꯏꯅ ꯑꯗꯨꯝ ꯆꯥꯏꯁꯟꯈꯤꯕ, ꯃꯊꯛꯇꯒ ꯀꯨꯞꯇꯦꯕ꯫ ꯑꯗꯣ ꯀꯌꯥ ꯐꯖꯅ ꯍꯧꯔꯦ꯫ ꯃꯃꯥꯡ ꯆꯍꯤꯒꯤ ꯃꯔꯨ ꯂꯩꯕꯗꯨꯗꯤ ꯍꯧꯗꯦ꯫ ꯑꯗꯨꯅ ꯑꯩꯅ ꯁꯤꯒ ꯊꯥꯖꯤꯟꯒꯦ ꯍꯥꯏꯅꯅꯦ ꯍꯨꯟꯈ꯭ꯔꯦ ꯃꯌꯥꯝ꯫ ꯑꯩꯅ ꯍꯨꯟꯕꯗꯒꯗꯤ ꯚꯤꯗꯤꯑꯣ ꯂꯧꯍꯧꯗ꯭ꯔꯦ, ꯍꯨꯟꯒꯤ ꯂꯣꯏꯔ ꯂꯧꯔꯛꯏꯅꯦ ꯚꯤꯗꯤꯑꯣꯁꯦ꯫ ꯗꯥꯔꯤ ꯃꯄꯥꯟꯗꯅꯤꯀꯣ꯫ ꯑꯁꯤꯒꯤ ꯃꯐꯝꯁꯦ ꯍꯥꯟꯅꯅꯦ ꯊꯔꯣ ꯁꯥꯠꯂꯝꯃꯦ꯫ ꯂꯩꯀꯪ ꯊꯝꯕꯥꯜ ꯁꯤꯁꯨ ꯁꯥꯠꯂꯤ, ꯑꯗꯨ ꯕ꯭ꯔꯍ꯭ꯃ ꯀꯃꯜꯁꯦ ꯁꯥꯠꯈ꯭ꯔꯦ ꯌꯥꯝꯅ, ꯄꯣꯝꯁꯨ ꯄꯣꯝꯃꯤ꯫ ꯑꯁꯤꯒꯤ ꯃꯐꯝꯁꯦ ꯍꯥꯟꯅꯅꯦ ꯊꯔꯣꯒ ꯁꯥꯠꯂꯝꯃꯦ, ꯊꯔꯣ ꯊꯥꯔꯝꯃꯦ꯫ ꯑꯗꯣ ꯍꯧꯖꯤꯛꯇꯤ ꯁꯨꯝ ꯂꯩꯕꯥꯛ ꯍꯥꯞꯆꯜꯂꯦꯕ, ꯌꯨꯝꯒꯤ ꯗꯥꯔꯤ ꯃꯄꯥꯟꯗꯅꯤ꯫ ꯑꯗꯣ ꯇꯤꯜꯍꯧꯁꯤꯁꯨ ꯊꯥꯒꯦ, ꯐꯗꯤꯒꯣꯝ ꯍꯨꯟꯕ ꯂꯣꯏꯈ꯭ꯔꯦꯀꯣ꯫ ꯇꯤꯜꯍꯧꯁꯤꯁꯨ ꯊꯥꯒꯦ, ꯑꯗꯨꯒ ꯁꯤꯅ ꯇꯤꯜꯍꯧꯒꯤ ꯃꯔꯨꯅꯤ, ꯍꯥꯀꯨꯝꯅꯦ, ꯍꯥꯀꯨꯝ ꯂꯧꯍꯧꯕ ꯃꯔꯨꯅꯤ꯫ ꯁꯤꯁꯨ ꯂꯪꯁꯟꯒꯦ ꯍꯥꯏꯅ ꯇꯧꯔꯤꯅꯤ ꯃꯌꯥꯝ꯫ ꯑꯦ ꯀ꯭ꯔꯤꯁꯅ, ꯀ꯭ꯔꯤꯁꯅ꯫ ꯔꯥꯙꯦ, ꯈꯣꯡꯉꯁꯦ꯫ ꯔꯥꯙꯦ, ꯀꯩꯗꯧꯔꯒꯦ ꯈꯣꯡꯗꯗꯤ? ꯁꯥꯎꯅꯤꯡꯉꯤꯔꯣ? ꯔꯥꯙꯦ, ꯔꯥꯙꯦ, ꯔꯥꯙꯦ꯫ ꯇ ꯀꯧ ꯑꯩ ꯌꯥꯈꯤꯗ꯭ꯔꯦ꯫ ꯔꯥꯙꯦ, ꯔꯥꯙꯦ꯫ ꯃꯥꯏ ꯃꯌꯨꯝꯁꯦ ꯃꯥꯅ ꯆꯤꯛꯈꯥꯏꯅ ꯂꯣꯏꯔꯦ꯫ ꯔꯥꯙꯦ꯫ ꯈꯣꯡꯉꯣꯕ ꯔꯥꯙꯦ꯫ ꯔꯥꯙꯦ ꯈꯣꯡꯉꯣꯕ꯫ ꯏꯁꯤꯡ ꯊꯛꯇꯣꯏꯔꯣ? ꯏꯁꯤꯡ ꯊꯛꯇꯣꯏꯔꯣ? ꯔꯥꯙꯦ꯫ ꯔꯥꯙꯦ꯫ ꯈꯣꯡꯉꯣ꯫ ꯔꯥꯙꯦ꯫ ꯇꯜꯂꯤꯕ ꯈꯣꯡꯗꯦꯍꯦ ꯅꯪꯁꯦ꯫ ꯔꯥꯙꯦ꯫ ꯑꯝꯇ ꯈꯣꯡꯗꯣ꯫ ꯔꯥꯙꯦ ꯀ꯭ꯔꯤꯁꯅ꯫ ꯈꯣꯡꯉꯦ꯫ ꯑꯃꯨꯛꯀ ꯈꯣꯡꯉꯣ, ꯑꯝꯇ ꯍꯥꯏꯔꯣꯁꯦ꯫ ꯔꯥꯙꯦ ꯀ꯭ꯔꯤꯁꯅ ꯀ꯭ꯔꯤꯁꯅ ꯍꯥꯏꯗꯣꯁꯦ꯫ ꯔꯥꯙꯦ꯫ ꯍꯥꯏꯔꯣ, ꯍꯥꯏꯔꯣ, ꯍꯥꯏꯔꯣ꯫ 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 ꯇꯤꯜꯍꯧꯁꯤꯅ ꯁꯤꯗ ꯊꯥꯖꯤꯟꯒꯦ꯫ ꯅꯥꯄꯤ ꯍꯧꯖꯤꯟꯅ ꯃꯔꯥꯅ ꯇꯧꯔꯤꯁꯦ ꯌꯦꯡꯉꯨ꯫ ꯍꯤꯡꯒꯣꯜ ꯀꯣꯏꯐꯝ ꯂꯩꯇꯕꯁꯦ ꯅꯨꯡꯉꯥꯏꯇꯦꯗ꯫ ꯍꯤꯡꯒꯣꯜ ꯍꯥꯏꯗꯤ ꯌꯥꯝꯅ ꯀꯣꯏꯗ꯭ꯔꯒꯁꯨꯀꯣ, ꯊꯥꯅꯤꯡꯕ ꯈꯤꯇꯪ ꯊꯥꯕꯒꯤꯗꯃꯛꯇꯅꯦ꯫ ꯍꯤꯡꯒꯣꯜ ꯀꯣꯏꯐꯝ ꯂꯩꯇꯕꯁꯦ ꯋꯥꯏꯍꯦ ꯇꯧꯕꯗ, ꯅꯥꯄꯤꯒꯤ ꯃꯔꯥ ꯉꯥꯛꯇ꯫ ꯃꯣꯔꯣꯛꯁꯤꯅ ꯇꯧꯔꯤꯁꯦ ꯌꯦꯡꯉꯨ꯫ ꯀꯛꯆꯦꯡꯅ ꯇꯧꯔꯤ ꯃꯥꯜꯂꯦ꯫ ꯈꯔ ꯄꯥꯟꯈ꯭ꯔꯒ ꯑꯇꯩ ꯄꯥꯟꯕ ꯉꯝꯗ꯭ꯔꯦ꯫ ꯘꯤ ꯃꯣꯔꯣꯛꯇꯣ ꯈꯔꯗꯤ ꯄꯥꯟꯈ꯭ꯔꯦꯕ, ꯑꯗꯨꯒ ꯃꯅꯥꯁꯨ ꯀꯨꯆꯨ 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 ꯂꯥꯎꯁꯟꯅꯗꯨ ꯑꯣꯏ ꯉꯝꯗ꯭ꯔꯕ ꯘꯤ ꯃꯣꯔꯣꯛꯇꯣ꯫ ꯂꯝ ꯌꯥꯝꯅ ꯆꯥꯎꯗ꯭ꯔꯒꯁꯨ ꯈꯤꯇꯪꯒ ꯂꯩꯔꯗꯤꯀꯣ, ꯊꯥꯅꯤꯡꯕ ꯁꯨꯃꯥꯏꯅ ꯈꯖꯤꯛ ꯈꯔ ꯈꯛ ꯊꯥꯕꯒꯤꯗꯃꯛꯇ ꯌꯥꯝꯅ ꯄꯥꯝꯃꯦ꯫ ꯀꯕꯣꯛ ꯀꯕꯣꯛ ꯇꯧꯊꯣꯛꯑꯦ꯫ ꯇꯤꯜꯍꯧꯁꯦ ꯊꯥꯖꯤꯟꯒꯦ꯫ ꯐꯗꯤꯒꯣꯝꯁꯨ ꯑꯃꯨꯛ ꯈꯔ ꯂꯪꯁꯤꯟꯒꯦ ꯁ꯭ꯋꯥꯏꯁꯤꯗ꯫ ꯃꯇꯥꯏꯗ ꯑꯃꯒ ꯊꯥꯔꯦ꯫ ꯐꯗꯤꯒꯣꯝꯁꯨ ꯈꯔ ꯂꯪꯁꯤꯟꯒꯦ, ꯑꯗꯨꯒꯗꯤ ꯇꯤꯜꯍꯧ ꯃꯔꯨꯁꯤꯁꯨ ꯂꯪꯁꯤꯟꯒꯦ ꯑꯩꯒꯤ ꯍꯤꯡꯒꯣꯜ ꯑꯆꯧꯕꯁꯤꯒ꯫ ꯁꯨꯃꯥꯏꯅ ꯇꯤꯜꯍꯧꯁꯦ ꯁꯨꯃꯥꯏꯅ ꯈꯔ ꯊꯥꯔꯦ꯫ ꯐꯗꯤꯒꯣꯝ ꯃꯔꯨ ꯑꯃꯨꯛ ꯂꯪꯁꯤꯟꯒꯦ ꯃꯌꯥꯝ, ꯂꯧꯔꯒꯦ꯫ ꯐꯗꯤꯒꯣꯝ ꯃꯔꯨꯁꯤ ꯑꯃꯨꯛ ꯈꯔ ꯆꯥꯏꯁꯤꯟꯒꯦ ꯃꯌꯥꯝ, ꯄꯪꯍꯧꯗ ꯍꯧꯖꯔꯛꯀꯅꯤ꯫ ꯂꯣꯏꯔꯦ ꯊꯕꯛ꯫ ꯀꯟꯗ꯭ꯔꯥ ꯍꯤꯡꯒꯣꯜ ꯑꯆꯧꯕ ꯀꯣꯏꯔꯤꯅꯤ ꯃꯌꯥꯝ꯫ ꯃꯌꯥꯝ ꯂꯩꯕꯥꯛ ꯈꯔ ꯑꯃꯨꯛ ꯃꯊꯛꯇ ꯀꯨꯞꯁꯜꯂꯦ꯫ ꯉꯁꯤꯁꯦ ꯏꯔꯥꯏ ꯅꯨꯃꯤꯠꯅꯤ, ꯀꯩ ꯅꯨꯃꯤꯠꯇ ꯍꯧꯒꯠꯂꯛꯄ ꯌꯦꯡꯕ ꯍꯥꯏꯅꯤ꯫ ꯁꯤꯁꯦ ꯏꯔꯥꯏꯅꯤꯀꯣ, ꯀꯩ ꯅꯨꯃꯤꯠꯇ ꯍꯧꯔꯛꯄ ꯌꯦꯡꯒꯦ꯫ ꯂꯩꯕꯥꯛ ꯈꯔ ꯀꯨꯞꯁꯟꯕꯤꯔꯦ꯫ ꯃꯌꯥꯝ ꯑꯁꯤꯒꯁꯨ ꯂꯪꯁꯜꯂꯤꯃꯤꯁꯦ, ꯆꯟꯗ꯭ꯔꯃꯨꯈꯤ ꯃꯈꯣꯡꯁꯤꯁꯨ ꯊꯥ ꯄꯣꯟꯇꯦ, ꯄꯪꯊꯪꯇ ꯂꯪꯁꯜꯂꯤꯃꯤ꯫ ꯍꯧꯔ ꯂꯣꯏꯔꯦꯀꯣ꯫ ꯑꯩ ꯏꯆꯥꯅꯨꯄꯤꯁꯤꯅ ꯀꯌꯥꯝ ꯌꯥꯝꯅ ꯉꯥꯎꯁꯟꯅꯒꯦ ꯍꯥꯏꯗꯣ ꯌꯦꯡꯉꯨ꯫ ꯁꯤꯠꯅ ꯂꯣꯏ ꯊꯥꯗꯈ꯭ꯔꯦ ꯇꯣ꯫ ꯁꯦ, ꯂꯐꯣꯏ ꯆꯥꯗꯣꯏꯔꯥ? ꯆꯥꯈꯤꯗꯣꯏꯔꯥ? ꯕꯅꯥꯅꯥ ꯆꯥꯒꯗ꯭ꯔꯣ? ꯆꯥꯅꯤ꯫ ꯖꯃꯥ ꯇꯧꯕ ꯂꯣꯏꯔꯦꯀꯣ꯫ ꯅꯪ ꯁꯤꯠꯁꯦ ꯀꯩꯒꯤꯅꯣ ꯂꯣꯏ ꯊꯥꯗꯩꯁꯦ ꯁꯣꯐꯥꯒꯤ? ꯃꯃꯥ ꯈꯣꯛꯎꯔꯣ, ꯅꯪ ꯈꯣꯛꯄ ꯍꯩꯒꯗ꯭ꯔꯣ? ꯈꯣꯛꯂꯛꯑꯣ꯫ ꯀꯗꯥꯏ? ꯊꯣꯛꯂꯣ꯫ ꯃꯃꯥ ꯆꯥꯛ ꯊꯣꯡꯉꯨꯔꯒꯦ꯫ ꯐꯤꯠꯀ ꯂꯣꯏ ꯊꯥꯗꯅ ꯇꯧꯔꯤꯁꯦ ꯌꯦꯡꯉꯨ꯫ ꯂꯐꯣꯏ ꯆꯥꯕ ꯍꯥꯎꯔꯤꯍꯦ꯫ ꯂꯐꯣꯏ ꯆꯥꯕ ꯍꯥꯎꯔꯤꯍꯦ꯫ ꯍꯥꯎꯕ꯭ꯔꯥ ꯂꯐꯣꯏꯗꯣ? ꯍꯦꯟ ꯆꯥꯛ ꯆꯥꯕ ꯌꯥꯗꯕ꯭ꯔꯥ ꯈꯪꯗꯦꯅꯦ꯫ ꯁꯤꯠꯁꯦ ꯂꯣꯏ ꯊꯥꯗꯅ ꯊꯥꯡꯒꯠꯀꯦ ꯍꯥꯏꯁꯨ ꯌꯥꯗꯦ꯫ ꯍꯣꯔꯦꯟ ꯇ꯭ꯌꯨꯁꯟ ꯆꯠꯇꯣꯏꯅꯤꯀꯣ꯫ ꯃꯝ ꯆꯥꯕ ꯂꯣꯏꯔꯒ ꯇ꯭ꯌꯨꯁꯟ ꯆꯠꯇꯣꯏꯅꯤ꯫ ꯄꯤꯛꯏꯉꯩꯗ ꯂꯥꯏꯔꯤꯛꯁꯦ ꯐꯥꯗꯣꯛꯈ꯭ꯔꯦ, ꯍꯧꯖꯤꯛ ꯄꯥꯅꯤꯡꯗꯕ ꯑꯃ ꯇꯧꯔꯦ꯫ ꯌꯥꯝ ꯄꯤꯛꯅ ꯍꯩꯗꯣꯛꯈ꯭ꯔꯦ꯫ ꯑꯗꯩ ꯍꯧꯖꯤꯛ ꯄꯥꯎ ꯑꯩ ꯌꯥꯅꯤꯡꯗ꯭ꯔꯦ꯫ ꯑꯇꯩ ꯆꯥꯔꯅꯨ ꯌꯥꯔꯦꯀꯣ꯫ ꯃꯌꯥꯝ, ꯉꯁꯤꯗꯤ ꯁꯤꯒꯤ ꯍꯋꯥꯏꯁꯦ ꯏꯔꯣꯟ ꯆꯥꯒꯦ꯫ ꯍꯋꯥꯏ ꯑꯁꯥꯡꯕ ꯄꯣꯡ ꯍꯋꯥꯏꯁꯦ ꯈꯔ ꯉꯥꯡꯂꯩꯅꯕꯗꯣ, ꯑꯁꯤꯗꯤ ꯏꯔꯣꯟ ꯆꯥꯒꯦꯅ ꯇꯧꯔꯤꯕꯀꯣ꯫ ꯃꯅꯝꯒ ꯇꯧꯔꯒ ꯍꯋꯥꯏ ꯑꯃꯗꯤ ꯊꯣꯡꯉꯦ꯫ ꯑꯗꯣ ꯁꯤꯒꯤ ꯏꯔꯣꯟꯕꯁꯦ ꯌꯥꯝ ꯍꯥꯎꯔꯦꯕ꯫ ꯑꯗꯣ ꯄꯣꯠꯇꯤ ꯃꯆꯜ ꯁꯨꯗ꯭ꯔꯦ, ꯑꯍꯥꯎꯕꯒꯤ ꯈꯨꯂꯣꯟꯗꯣ, ꯌꯥꯝꯅ ꯍꯥꯎꯕ ꯈꯨꯂꯣꯟꯗꯣ, ꯑꯗꯨꯒꯤ ꯄꯣꯠꯇꯣ ꯃꯆꯜꯗꯤ ꯁꯨꯗ꯭ꯔꯦ꯫ ꯑꯗꯨ ꯑꯣꯏꯔꯒꯁꯨ ꯑꯗꯨꯝ ꯂꯣꯜꯂꯒꯦꯀꯣ꯫ ꯑꯩꯈꯣꯏ ꯏꯅꯦ ꯑꯃꯈꯛꯅꯅꯦ, "ꯌꯥꯝ ꯍꯥꯎꯕꯅꯤ, ꯂꯣꯟꯅ ꯆꯥꯅ ꯌꯦꯡꯉꯨ" ꯍꯥꯏꯅ ꯌꯥꯝ ꯍꯥꯎꯈꯤꯑꯕ꯫ ꯑꯩꯈꯣꯏ ꯔꯥꯅꯤꯄꯨꯔꯗꯒꯤ ꯏꯅꯦ ꯑꯃꯈꯛꯅꯅꯦ, ꯁꯨꯃꯥꯏꯅ ꯁꯤꯒꯤ ꯍꯋꯥꯏꯁꯤꯒꯅꯦ, ꯍꯋꯥꯏ ꯃꯨꯁꯣꯔꯤ ꯈꯔꯒ ꯇꯧꯔꯦ, ꯑꯗꯨꯒ ꯀꯩꯅꯣꯒ, ꯑꯩꯈꯣꯏꯒꯤ ꯀꯩꯅꯣꯗꯣ, ꯄꯥꯂꯨꯀꯥꯕꯤ ꯆꯥꯔꯥ ꯊꯥꯈ꯭ꯔꯒ ꯂꯦꯝꯍꯧꯕ ꯃꯆꯥ ꯃꯁꯨ ꯂꯩꯕꯗꯣ, ꯑꯗꯨꯗꯨꯒ ꯂꯣꯟꯅ ꯆꯥ ꯌꯦꯡꯉꯨ ꯍꯥꯏꯅ ꯑꯩꯈꯣꯏꯅ ꯃꯣꯏꯗ ꯆꯠꯄ ꯃꯇꯝꯗꯅꯦ ꯃꯌꯥꯝ, ꯔꯥꯅꯤꯄꯨꯔ ꯏꯅꯦ ꯍꯥꯏꯁꯦ ꯑꯩꯈꯣꯏ ꯀꯩꯅꯣ ꯁꯨꯁꯤꯂꯥ ꯑꯣꯏꯅꯥꯝ ꯍꯥꯏꯅ ꯂꯩꯕꯗꯣ, ꯃꯥꯏ ꯃꯅꯦꯝꯕꯣꯛꯅꯤꯀꯣ, ꯁꯨꯁꯤꯂꯥ ꯑꯣꯏꯅꯥꯝꯒꯤ ꯃꯅꯦꯝꯕꯣꯛꯇꯣ꯫ ꯑꯗꯣ ꯑꯩꯈꯣꯏ ꯁꯨꯝ ꯃꯔꯤ ꯃꯇꯥ ꯊꯣꯛꯏꯑꯕ꯫ ꯑꯗꯣ ꯏꯅꯦꯅ ꯄꯥꯂꯨꯀꯥꯕꯤ ꯆꯥꯔꯥ ꯃꯆꯥ ꯃꯆꯥꯗꯣ ꯍꯥꯞꯄꯤꯔꯛꯄ ꯈꯪꯉꯕ, ꯑꯗꯨꯗꯣ ꯍꯋꯥꯏ ꯑꯃꯨꯕꯤꯁꯤꯒ ꯇꯧꯔꯒ, ꯍꯋꯥꯏꯁꯤꯒ ꯇꯧꯔꯒ, ꯑꯗꯨꯗꯒꯤ ꯍꯋꯥꯏ ꯃꯨꯁꯣꯔꯤꯒ ꯇꯧꯔꯒ ꯑꯝꯇꯪ ꯂꯣꯟꯅ ꯆꯥꯅ ꯌꯦꯡꯉꯨ ꯍꯥꯏꯅ꯫ ꯀꯔꯤꯒꯤ ꯈꯨꯍꯥꯎꯅꯣ ꯃꯌꯥꯝ, ꯀꯥꯎꯕ ꯌꯥꯗꯦꯕ ꯑꯗꯨꯒꯤ ꯈꯨꯍꯥꯎꯗꯣ꯫ ꯃꯣꯟ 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 ꯂꯥꯎꯕ꯫ ꯑꯁꯤ ꯍꯋꯥꯏꯁꯤꯒ ꯃꯨꯁꯣꯔꯤꯒꯅꯦ, ꯄꯥꯂꯨꯀꯥꯕꯤ ꯃꯆꯥ ꯃꯆꯥ ꯆꯥꯔꯥꯒꯤ ꯂꯦꯝꯍꯧꯕ ꯑꯗꯨꯒ ꯈꯨꯍꯥꯎ ꯑꯃ ꯇꯧꯔꯤꯕꯣ꯫ ꯑꯗꯨꯒꯤ ꯄꯥꯂꯨꯀꯥꯕꯤꯗꯨꯗꯤ ꯂꯩꯗꯤ ꯂꯩꯇ꯭ꯔꯦꯀꯣ꯫ ꯑꯗꯣ ꯑꯁꯤꯗ ꯑꯣꯏꯅ ꯑꯗꯨꯝ ꯂꯣꯜꯂꯒꯦ꯫ ꯑꯗꯣ ꯊꯣꯡꯕ ꯍꯧꯒꯠꯈꯤꯒꯦꯀꯣ ꯃꯌꯥꯝ, ꯌꯦꯡꯃꯤꯟꯅꯁꯤ꯫